ꯃꯅꯤꯄꯨꯔꯒꯤ 400 ꯆꯦꯟꯗꯣꯔꯦ꯫ ꯕꯍꯨꯗꯤꯟꯅ ꯁꯔꯨꯛ ꯌꯥꯔꯤ꯫ ꯍꯥꯏꯔꯤꯕ ꯒꯣꯜ ꯃꯦꯗꯜꯁꯦ ꯐꯪꯗ ꯇꯥꯔꯒꯗꯤ ꯑꯩ ꯁꯥꯟꯅꯕ ꯇꯣꯛꯆꯔꯒꯦ ꯍꯥꯏꯅ ꯑꯩꯅ ꯂꯥꯎꯖꯈꯤꯕꯗꯣ, ꯃꯣꯏꯒꯤ ꯑꯣꯔꯒꯅꯥꯏꯖꯔ ꯅꯠꯇ꯭ꯔꯒ ꯂꯩꯔꯤꯕ ꯖꯖꯦꯁꯁꯤꯡꯗꯨꯗ ꯑꯩ ꯄꯦꯟꯗꯕꯒꯤ ꯅꯠꯇꯦ꯫ ꯑꯩꯒꯤ ꯊꯃꯣꯏꯗ ꯏꯁꯥꯅ ꯏꯁꯥꯕꯨ ꯁꯤꯡꯅꯖꯕ ꯑꯃꯒ ꯂꯣꯏꯅꯅ ꯑꯩ ꯍꯥꯏꯖꯈꯤꯕꯅꯤ꯫ ꯑꯗꯨꯒ ꯌꯥꯝꯅ ꯅꯨꯡꯉꯥꯏꯖꯕ ꯑꯃꯅ, ꯑꯩꯈꯣꯏꯒꯤ ꯐꯣꯔꯃꯔ ꯆꯤꯐ ꯃꯤꯅꯤꯁꯇꯔ ꯑꯣꯏꯕꯤꯔꯝꯕ ꯄꯥꯕꯨꯡ ꯕꯤꯔꯦꯟ ꯃꯁꯥꯃꯛꯀꯤ ꯐꯦꯁꯕꯨꯛ ꯄꯦꯖꯇ ꯑꯩꯈꯣꯏꯒꯤ ꯄꯦꯔꯥ ꯁ꯭ꯄꯣꯔꯠ ꯄ꯭ꯂꯦꯌꯔꯁꯤꯡ ꯑꯁꯤꯕꯨ ꯄꯨꯛꯅꯤꯡ ꯊꯧꯒꯠꯄꯤꯕ ꯑꯣꯏꯅ ꯑꯩꯈꯣꯏꯅ ꯃꯦꯗꯜ ꯑꯃ ꯃꯅꯤꯄꯨꯔꯒꯤ ꯑꯣꯏꯅ ꯑꯦꯀꯥꯎꯟ ꯍꯥꯡꯕ ꯃꯇꯝꯗ ꯃꯍꯥꯛꯃꯛꯀꯤ ꯐꯦꯁꯕꯨꯛ ꯄꯦꯖꯇ ꯁꯨꯃꯥꯏꯅ ꯊꯥꯒꯠꯄꯤꯔꯛꯄꯁꯦ ꯑꯩꯈꯣꯏ ꯌꯥꯝ ꯅꯨꯡꯉꯥꯏꯖꯩ ꯍꯥꯏꯇꯥꯔꯦ꯫ ꯐꯥꯏꯅꯥꯟꯁꯤꯌꯦꯜꯂꯤ ꯅꯠꯇ꯭ꯔꯒꯅ ꯃꯣꯔꯦꯜꯂꯤ ꯁꯞꯄꯣꯔꯠ ꯇꯧꯕꯤꯔꯛꯇꯕ ꯇꯥꯔꯒꯁꯨ, ꯆꯠꯄ ꯃꯇꯝꯗ ꯇꯧꯕꯤꯔꯛꯇꯕ ꯇꯥꯔꯒꯁꯨ, ꯑꯩꯈꯣꯏꯅ ꯁꯨꯃꯥꯏꯅ ꯑꯦꯆꯤꯞꯃꯦꯟ ꯑꯃ ꯐꯪꯕꯤꯔꯛꯄ ꯃꯇꯝꯗ ꯃꯍꯥꯛꯀꯤ ꯐꯦꯁꯕꯨꯛ ꯄꯦꯖ ꯑꯁꯤꯗꯒꯤ ꯁꯨꯃꯥꯏꯅ ꯊꯥꯒꯠꯄꯤꯔꯛꯄ ꯀꯥꯏꯁꯦ ꯑꯩꯈꯣꯏ ꯑꯗꯨꯛꯀꯤ ꯃꯇꯤꯛ ꯍꯔꯥꯎꯖꯕ, ꯊꯃꯣꯏꯗ ꯍꯦꯟꯅ ꯍꯦꯟꯅ ꯃꯈꯥ ꯇꯥꯅ ꯍꯣꯠꯅꯅꯤꯡꯕꯗꯨ ꯐꯥꯎꯏ꯫ ꯑꯗꯨꯒꯨꯝꯕ ꯐꯥꯎꯔꯛꯄ ꯃꯌꯥꯝꯗꯨꯅ ꯊꯃꯣꯏꯁꯦ ꯄꯦꯟꯗꯕꯒꯤ ꯑꯩ ꯍꯥꯏꯖꯈꯤꯕꯅꯤ꯫ ꯑꯗꯨꯒ ꯑꯃꯅ, ꯑꯩꯈꯣꯏ ꯂꯥꯛꯂꯤꯕ, ꯑꯩꯈꯣꯏꯒ ꯀꯝꯄꯤꯇꯤꯁꯟ ꯇꯧꯅꯔꯤꯕ, ꯑꯩꯈꯣꯏꯒ ꯐꯥꯏꯠ ꯇꯧꯅꯔꯤꯕ ꯁ꯭ꯇꯦꯠ ꯁ꯭ꯇꯦꯠꯇꯒꯤ ꯂꯥꯛꯏꯁꯤꯡꯁꯤꯒꯤ ꯏꯀ꯭ꯋꯤꯞꯃꯦꯟꯗꯤ ꯑꯗꯨꯛꯀꯤ ꯃꯇꯤꯛ ꯍꯥꯏ ꯑꯦꯗꯚꯥꯟꯇꯦꯖ ꯑꯣꯏꯕ ꯉꯥꯛꯇꯅꯤ ꯄꯨꯔꯒ ꯂꯥꯛꯏꯁꯦ꯫ ꯑꯩꯈꯣꯏꯒꯤ ꯑꯣꯏꯅꯗꯤ ꯑꯦꯗꯚꯥꯟꯇꯦꯖ ꯑꯣꯏꯕꯗꯤ ꯂꯥꯏꯔꯗꯅ ꯐ꯭ꯂꯥꯏꯠ ꯇꯤꯀꯦꯠ ꯆꯠꯅꯉꯥꯏ ꯚꯔꯥ ꯐꯥꯎ ꯂꯩꯇꯗꯅ ꯃꯤꯉꯣꯟꯗꯒꯤ ꯍꯥꯏꯖꯕ ꯈꯔ, ꯑꯣꯖꯥꯁꯤꯡꯅꯁꯨ ꯑꯩꯈꯣꯏꯒꯤ ꯄꯨꯂꯞ ꯄꯨꯊꯣꯛꯄ ꯉꯝꯗꯕꯅꯤꯅꯀꯣ, ꯑꯩꯈꯣꯏ ꯑꯗꯨꯃꯥꯏꯅ ꯇꯧꯔꯒ ꯌꯥꯝ ꯋꯥꯅ ꯌꯧꯔꯛꯈꯤꯕꯅꯦꯕ꯫ ꯑꯗꯨꯒꯨꯝꯕ ꯃꯣꯏꯒꯤ ꯏꯀ꯭ꯋꯤꯞꯃꯦꯟ ꯁꯨꯔꯒ ꯂꯥꯛꯄꯗꯨꯒ ꯑꯩꯈꯣꯏꯒꯤ ꯀꯩꯝꯇ ꯁꯨꯗꯕꯤ ꯂꯥꯛꯄꯁꯤꯒ ꯑꯩꯈꯣꯏ ꯆꯞ ꯃꯥꯟꯅꯩ, ꯃꯣꯏꯗꯁꯨ ꯑꯩꯈꯣꯏꯅ ꯍꯦꯟꯒꯗꯕꯅꯤ ꯍꯥꯏꯕꯒꯤ ꯋꯥꯈꯜꯂꯣꯟꯗꯣ ꯏꯁꯥꯅ ꯏꯁꯥ ꯁꯤꯡꯅꯕ ꯑꯃꯒ ꯂꯣꯏꯅꯅ ꯑꯩꯈꯣꯏ ꯍꯥꯏꯖꯈꯤꯕꯅꯤ꯫ ꯑꯩꯈꯣꯏ ꯌꯥꯝ ꯅꯨꯡꯉꯥꯏꯖꯩ꯫ ꯁꯦꯀꯦꯟ ꯁꯨꯕ ꯄꯦꯔꯥ ꯁ꯭ꯄꯣꯔꯠ ꯁꯤꯟꯕꯤꯔꯤꯕ ꯑꯩꯈꯣꯏꯒꯤ ꯔꯥꯖꯤꯞ ꯁꯥꯔ ꯑꯁꯥꯝꯒꯤ ꯌꯥꯝ ꯐꯖꯅ ꯑꯣꯔꯒꯅꯥꯏꯖ ꯇꯧꯕꯤ, ꯃꯐꯝ ꯐꯖꯅ ꯄꯤꯕꯤ, ꯂꯩꯐꯝ ꯐꯖꯅ ꯄꯤꯕꯤ, ꯆꯥꯕ ꯊꯛꯄ ꯐꯖꯅ ꯑꯩꯈꯣꯏꯕꯨ ꯃꯣꯏꯒꯤ ꯑꯣꯔꯒꯅꯥꯏꯖꯦꯁꯟ ꯑꯗꯨꯛꯀꯤ ꯃꯇꯤꯛ ꯌꯥꯝꯅ ꯑꯩꯈꯣꯏꯕꯨ ꯇ꯭ꯔꯤꯠꯃꯦꯟ ꯇꯧꯏ꯫ ꯑꯗꯨꯒ ꯑꯩꯅ ꯍꯥꯏꯖꯅꯤꯡꯕ ꯑꯃꯅ, ꯑꯩꯈꯣꯏꯒꯤ ꯄꯦꯔꯥ ꯑꯣꯂꯦꯝꯄꯤꯛ ꯀꯃꯤꯇꯤ ꯑꯣꯐ ꯏꯟꯗꯤꯌꯥ ꯍꯥꯏꯅ ꯂꯩꯔꯤꯁꯤꯒ ꯄꯦꯔꯥ ꯑꯣꯂꯦꯝꯄꯤꯛ ꯑꯦꯁꯣꯁꯤꯌꯦꯁꯟ ꯑꯣꯐ ꯏꯟꯗꯤꯌꯥ ꯍꯥꯏꯔꯒ ꯂꯩꯔꯤꯁꯤꯒ, ꯑꯗꯨꯒ ꯁ꯭ꯄꯣꯔꯠ ꯍꯥꯏꯇꯥꯔꯦ, ꯑꯣꯂꯦꯝꯄꯤꯛ ꯑꯦꯁꯣꯁꯤꯌꯦꯁꯟ ꯑꯣꯐ ꯏꯟꯗꯤꯌꯥ ꯍꯥꯏꯔꯤꯁꯤꯒ ꯆꯞ ꯃꯥꯟꯅꯩꯕ, ꯆꯞ ꯃꯥꯟꯅꯕ ꯃꯤꯠꯌꯦꯡꯗ ꯑꯗꯨꯝ ꯆꯞ ꯃꯥꯟꯅꯕ ꯀꯝꯄꯤꯇꯤꯁꯟ ꯉꯥꯛꯇꯅꯤ꯫ ꯂꯩꯔꯤꯕ ꯄꯥꯔꯇꯤꯁꯤꯄꯦꯠ ꯇꯧꯔꯤꯕ ꯃꯤꯁꯤꯡꯗꯨ ꯈꯛꯇ ꯗꯤꯐ꯭ꯔꯦꯟ ꯑꯣꯏꯕꯩ ꯋꯥꯅꯤ꯫ ꯑꯗꯨ ꯂꯦꯚꯦꯜ ꯑꯣꯐ ꯁ꯭ꯄꯣꯔꯠ ꯀꯝꯄꯤꯇꯤꯁꯟꯗꯤ ꯆꯞ ꯃꯥꯟꯅꯕ ꯉꯥꯛꯇꯅꯤ꯫ ꯑꯗꯨꯅ ꯂꯩꯔꯤꯕ ꯂꯩꯕꯥꯛ ꯄ꯭ꯔꯖꯥ ꯃꯌꯥꯝ ꯑꯃꯅ ꯑꯩꯈꯣꯏꯒꯤ ꯒ꯭ꯌꯥꯟ ꯇꯥꯕ ꯃꯌꯥꯝ ꯑꯃꯁꯨ ꯌꯥꯎꯕꯤꯔꯝꯃꯅꯤ꯫ ꯑꯁꯤ ꯆꯞ ꯃꯥꯟꯅꯕ ꯇ꯭ꯔꯤꯠꯃꯦꯟꯗ ꯑꯩꯈꯣꯏꯕꯨ ꯋꯤꯗꯥꯎꯠ ꯗꯤꯁꯀ꯭ꯔꯤꯃꯤꯅꯦꯁꯟ ꯍꯥꯏꯇꯥꯔꯦ, ꯗꯤꯁꯀ꯭ꯔꯤꯃꯤꯅꯦꯁꯟ ꯌꯥꯎꯕꯤꯗꯅ ꯑꯩꯈꯣꯏꯅ ꯁꯥꯟꯅꯖꯔꯤꯕ ꯅꯠꯇ꯭ꯔꯒ ꯂꯩꯔꯤꯁꯦ ꯃꯈꯣꯏꯒ ꯑꯗꯨꯝ ꯆꯞ ꯃꯥꯟꯅꯕꯅ ꯍꯥꯏꯁꯦ ꯃꯌꯥꯝ ꯄꯨꯝꯅꯃꯛꯇ ꯑꯩ ꯑꯄꯤꯜ ꯇꯧꯖꯔꯒ ꯃꯇꯥꯡꯁꯤꯗ ꯑꯩ ꯂꯣꯏꯁꯤꯟꯖꯔꯒꯦ꯫ Thank you. ꯍꯥꯏꯔꯣ꯫ ꯂꯥꯁꯅꯦ, ꯂꯥꯁꯅꯦ꯫ ꯒꯣꯜ ꯑꯃ ꯍꯥꯞꯁꯦ, ꯒꯣꯜ ꯑꯃ ꯍꯥꯞꯁꯦ꯫ ꯑꯩ ꯁꯥꯟꯅꯕ ꯇꯣꯛꯀꯦ꯫ निकल के लग रहा है। हाँ। तेरी, मैं नहीं देख पाती यार। इतना देर, ये इतना देर। Okay, okay, okay. Congratulations, congratulations. Thank you, sir. Thank you. ꯌꯥꯎꯏ ꯁꯤꯗ꯫ 400ꯀꯤꯅꯤ, 400 ꯆꯦꯟꯕ ꯍꯧꯔꯦ꯫ ꯃꯅꯤꯄꯨꯔꯒꯤ ꯁꯤꯒꯤ ꯅꯨꯄꯤ ꯃꯆꯥꯁꯦ 400 ꯃꯤꯇꯔꯗ ꯐꯥꯁ ꯇꯥꯗꯣꯔꯦ꯫ ꯌꯥꯝ ꯅꯨꯡꯉꯥꯏ꯫ ꯒꯣꯜ ꯑꯅꯧꯕ ꯑꯃꯒ ꯑꯃꯨꯛ ꯍꯥꯞꯇꯣꯔꯦ꯫ ꯆꯦꯜꯂꯣ, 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 ꯆꯦꯜꯂꯣ꯫ ꯌꯧꯗꯣꯔꯦ, ꯌꯧꯗꯣꯔꯦ꯫ ꯆꯦꯜꯂꯣ, ꯆꯦꯜꯂꯣ, ꯆꯦꯜꯂꯣ꯫ ꯌꯦꯁ, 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 ꯌꯦꯁ꯫ ꯌꯥꯔꯦ, ꯌꯥꯔꯦ, ꯌꯥꯔꯦ꯫ ꯐꯥꯔꯁ꯫ ꯁꯦ ꯆꯪꯉꯣ, ꯁꯦ ꯆꯪꯉꯣ, ꯁꯦ ꯆꯪꯉꯣ꯫ ꯁꯤꯗ, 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 ꯁꯤꯗ꯫ Second, second, second. Second, great, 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 great. Good, good, good. Third is coming, third is coming. Come, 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 come. Run, run, run. Run, run. ꯌꯥ, ꯌꯥ, ꯁꯤꯟ ꯊꯥ꯫ ꯃꯅꯤꯄꯨꯔꯒꯤ 400 ꯆꯦꯟꯗꯣꯔꯦ꯫ ꯕꯍꯨꯗꯤꯟꯅ ꯁꯔꯨꯛ ꯌꯥꯔꯤ꯫ ꯃꯅꯤꯄꯨꯔꯒꯤ ꯍꯧꯖꯤꯛꯐꯥꯎꯒꯤ ꯆꯦꯜꯂꯛꯄꯁꯤꯗ ꯁꯦꯀꯦꯟ ꯐꯥꯎꯇ ꯂꯩꯔꯤ꯫ ꯐꯥꯁ ꯇꯥꯔꯛꯄ ꯌꯥꯝ ꯂꯩ꯫ ꯐꯥꯁ ꯇꯥꯔꯤ ꯍꯧꯖꯤꯛꯐꯥꯎ ꯃꯅꯤꯄꯨꯔꯅ꯫ 400ꯇ ꯃꯅꯤꯄꯨꯔ ꯒꯣꯜ ꯑꯃ ꯐꯪꯉꯦ꯫